ꯅꯨꯡꯁꯤꯕꯤ ꯀꯥꯏꯅ ꯑꯣꯛꯅꯔ ꯃꯥꯜꯂꯦ ꯑꯩꯁꯦ꯫ ꯅꯪꯒꯤ ꯅꯨꯡꯁꯤ ꯋꯥꯈꯜꯗ ꯑꯉꯥꯎꯕꯒ ꯃꯈꯜ ꯑꯣꯏꯔꯦ꯫ ꯂꯥꯛꯂꯣ ꯑꯩꯒꯤ ꯏꯅꯥꯛꯇ ꯂꯦꯡꯗꯅ ꯂꯩꯔꯣ꯫ ꯄꯨꯟꯁꯤꯒꯤ ꯂꯦꯡꯗꯅ ꯅꯪꯅ ꯑꯩꯒꯤ ꯅꯥꯛꯁꯤꯗ꯫ ꯅꯨꯡꯁꯤꯕ ꯅꯪꯒꯤ ꯋꯥꯈꯜꯗ ꯑꯩꯁꯨ ꯉꯥꯎꯗꯨꯅ ꯂꯩꯔꯦ꯫ ꯁꯨꯡꯇꯨꯝ ꯇꯨꯝꯕ ꯃꯪꯕ ꯃꯀꯥꯏꯗꯁꯨ ꯍꯧꯔꯛꯂ ꯃꯥꯜꯂꯦ꯫ ꯏꯃꯥꯟꯅꯕꯤꯁꯤꯡꯅ ꯑꯩꯁꯦ ꯂꯛꯅꯕ ꯍꯧꯔꯛꯂꯦ꯫ ꯏꯃꯨꯡꯒꯤ ꯃꯤꯁꯤꯡꯅ ꯑꯩꯁꯦ ꯂꯩꯁꯥꯕꯤ ꯐꯥꯔꯦ ꯍꯥꯏꯔꯦ꯫ ꯀꯩ ꯃꯤꯡ ꯀꯧꯒꯦ? ꯊꯥꯖ꯫ ꯊꯥꯖ꯫ ꯊꯥꯖ? ꯑꯥꯎ꯫ ꯁꯨꯃꯥꯏꯅ ꯃꯃꯥꯡꯗ ꯋꯥꯔꯤ ꯁꯥꯟꯅꯕ ꯌꯥꯎꯈ꯭ꯔꯕ? ꯌꯥꯎꯗꯦ꯫ ꯌꯥꯎꯗꯦꯀꯣ? ꯑꯗꯣ ꯅꯉꯣꯟꯗ ꯋꯥ ꯑꯝꯇꯪ ꯁꯨꯝ ꯍꯥꯏꯒꯦ꯫ ꯅꯪ ꯐꯖꯩ ꯍꯥꯏꯁꯦ ꯅꯪ ꯅꯁꯥꯅ ꯈꯪꯖꯕ꯭ꯔꯥ? ꯈꯪꯗꯦ꯫ ꯑꯗꯣ ꯑꯩꯅ ꯍꯥꯏꯔꯕꯅꯤꯅ ꯅꯪ ꯈꯪꯉꯦꯀꯣ? ꯑꯗꯣ ꯌꯥꯔꯒꯗꯤ ꯅꯪꯒꯤ ꯐꯖꯕꯁꯦ ꯈꯤꯇꯪ ꯈꯨꯝꯖꯤꯟꯒꯦꯔꯥ? ꯀꯩꯒꯤ? ꯀꯃꯥꯏꯅ? ꯍꯥꯏꯗꯤ ꯃꯤ ꯑꯇꯣꯞꯄ ꯑꯇꯩꯅ ꯅꯪ ꯎꯍꯟꯅꯤꯡꯗꯕ ꯍꯥꯏꯇꯥꯔꯦ꯫ ꯑꯗꯣ ꯑꯩꯅ ꯈꯜꯂꯤꯁꯦ ꯅꯪ ꯈꯟꯕ꯭ꯔꯥ? ꯑꯩꯅ ꯍꯧꯖꯤꯛ ꯍꯧꯖꯤꯛ ꯈꯜꯂꯤꯁꯦ ꯅꯪ ꯈꯟꯕ꯭ꯔꯥ? ꯈꯪꯗꯦ꯫ ꯀꯩꯅꯣ ꯈꯪꯕ꯭ꯔꯥ ꯑꯩꯅ ꯈꯜꯂꯤꯁꯦ? ꯈꯪꯗꯦ꯫ ꯑꯩꯅ ꯈꯜꯂꯤꯁꯦ ꯀꯩꯝ ꯅꯠꯇꯦ꯫ ꯅꯪꯒ ꯑꯩꯒ ꯀꯃꯥꯏꯅ ꯅꯨꯡꯁꯤꯅꯁꯤꯒꯦ ꯁꯤꯅꯦ ꯑꯩꯅ ꯈꯜꯂꯤꯁꯦ꯫ ꯀꯥꯏꯗꯩꯅꯣ? ꯀꯥꯏꯗꯩꯅꯣ? ꯌꯣꯔꯕꯨꯡꯗꯒꯤ꯫ ꯑꯗꯣ ꯌꯣꯔꯕꯨꯡꯗꯒꯤꯀꯣ꯫ ꯑꯗꯣ ꯅꯪꯁꯦ ꯌꯥꯝ ꯃꯥꯟꯕ ꯃꯤ ꯑꯃ ꯂꯩ꯫ ꯀꯅꯥ? ꯀꯥꯏꯗ? ꯑꯩꯅ ꯌꯥꯝ ꯃꯥꯟꯕ ꯃꯤ ꯑꯃ ꯂꯩꯔꯦ꯫ ꯃꯤꯁꯦ ꯑꯇꯩ ꯀꯅꯥꯝꯇ ꯅꯠꯇꯦ, ꯑꯩꯒ ꯀꯣꯏꯅꯔꯛꯀꯗꯕ ꯅꯨꯄꯤꯗꯣ ꯌꯥꯝ ꯃꯥꯟꯕ ꯍꯥꯏꯇꯥꯔꯦ꯫ ꯑꯗꯣ ꯊꯥꯖ, ꯑꯥꯎ꯫ ꯌꯨꯝ ꯀꯩ ꯄꯥꯟꯗ꯭ꯔꯤꯀꯣ? ꯄꯥꯟꯗ꯭ꯔꯤꯗ, ꯌꯥꯝ ꯑꯉꯥꯡ ꯑꯣꯏꯔꯤ꯫ ꯄꯥꯟꯅꯕ ꯇꯧꯔꯁꯤꯔꯣ? ꯉꯥꯡꯂꯪꯁꯥꯒꯤ ꯃꯤ ꯉꯥꯡꯂꯪꯁꯥ꯫ ꯑꯅꯁꯥ ꯄꯦꯔꯦ ꯍꯂꯤꯁꯥ ꯀ꯭ꯌꯨꯔꯤ ꯍꯂꯤꯁꯥ ꯍꯂꯀꯥ ꯄꯦꯔꯦ꯫ ꯂꯥꯟꯅ ꯈꯟꯒꯅꯨ, ꯐꯥꯒꯤ ꯇꯧꯕꯅꯤꯀꯣ꯫ ꯑꯃꯨꯛ ꯑꯩꯒꯤ ꯚꯤꯗꯤꯑꯣꯁꯤꯅ ꯑꯃꯨꯛ ꯁꯨꯃꯥꯏꯅ ꯇꯧꯕ ꯍꯥꯏꯇꯥꯔꯦ꯫ ꯍꯥꯏꯗꯤ ꯑꯗꯨꯝ ꯃꯤꯒ ꯑꯦꯟꯇꯔꯇꯦꯟ ꯇꯧꯕ ꯍꯥꯏꯇꯥꯔꯦ, ꯋꯥꯔꯤ ꯋꯥꯇꯥꯏ ꯁꯥꯟꯅꯔ ꯃꯣꯏ ꯅꯣꯛꯍꯟꯕꯁꯦ, ꯁꯤ ꯑꯩꯒꯤ ꯚꯤꯗꯤꯑꯣꯅꯦꯕꯀꯣ꯫ ꯑꯗꯣ ꯁꯨꯃꯥꯏꯅ ꯇꯧꯋꯦ꯫ ꯑꯗꯣ ꯂꯥꯟꯅ ꯈꯟꯒꯅꯨꯀꯣ꯫ ꯑꯗꯣ ꯃꯊꯪ ꯊꯦꯡꯅꯕꯗꯁꯨ ꯀꯧꯅꯁꯤꯀꯣ꯫ ꯍꯣꯏ, ꯌꯥꯏꯌꯦ꯫ ꯑꯗꯣ ꯅꯣꯡꯃ ꯅꯣꯏ ꯌꯨꯝꯗ ꯀꯣꯏꯔꯛꯀꯦ꯫ ꯈꯣꯕꯥ ꯈꯣꯃꯥ ꯄꯨꯔꯒ꯫ ꯃꯌꯥꯝ 1xꯀꯤ ꯃꯇꯥꯡꯗ ꯂꯣꯏ ꯇꯥꯔꯝꯃꯅꯤꯀꯣ꯫ ꯃꯁꯤ ꯑꯩꯈꯣꯏ ꯏꯟꯗꯤꯌꯥꯒꯤ ꯅꯝꯕꯔ 1 ꯕꯦꯁ ꯁꯥꯏꯠ ꯑꯃꯅꯦ꯫ ꯃꯁꯤꯗ ꯑꯩꯈꯣꯏꯒꯤ ꯅꯣꯂꯦꯖ ꯁꯤꯖꯤꯟꯅꯔꯒ ꯀ꯭ꯔꯤꯀꯦꯠ ꯅꯠꯇ꯭ꯔꯒꯅ ꯐꯨꯠꯕꯣꯜꯗ ꯑꯩꯈꯣꯏ ꯄꯩꯁꯥ ꯀꯌꯥ ꯑꯃ ꯇꯥꯟꯕ ꯌꯥꯕ ꯑꯗꯨꯒꯨꯝꯕ ꯁꯥꯏꯠ ꯑꯃꯅꯦ꯫ ꯑꯗꯨꯒ ꯒꯦꯝꯁꯦ ꯁꯥꯟꯅꯕꯗ ꯅꯪꯅ ꯉꯝꯃꯛꯄ ꯋꯤꯅꯤꯡꯁꯤꯡꯗꯣ ꯅꯪ ꯂꯥꯏꯅ ꯋꯤꯗ꯭ꯔꯣ ꯇꯧꯊꯣꯛꯄ ꯌꯥꯏ꯫ ꯐꯣꯟꯄꯦ, ꯄꯦꯇꯤꯑꯦꯝ, ꯅꯒꯗ, ꯕꯤꯀꯥꯁ ꯑꯁꯤꯅꯆꯤꯡꯕ ꯑꯦꯅꯤ ꯕꯦꯡꯗ ꯅꯪ ꯋꯤꯗ꯭ꯔꯣ ꯇꯧꯊꯣꯛꯄ ꯌꯥꯏ꯫ ꯑꯗꯨꯒ ꯀꯔꯤꯒꯨꯝꯕ ꯅꯪꯅ ꯑꯩꯒꯤ ꯄ꯭ꯔꯣꯃꯣ ꯀꯣꯗ ꯑꯁꯤꯁꯦ ꯁꯤꯖꯤꯟꯅ ꯇꯥꯔꯒꯗꯤ ꯅꯪ 200% ꯗꯤꯄꯣꯖꯤꯠ ꯕꯣꯅꯁ ꯐꯪꯒꯅꯤꯕ꯫ ꯏꯟꯇꯔꯅꯦꯁꯅꯦꯜ ꯇꯣꯔꯅꯥꯃꯦꯟ ꯈꯨꯗꯤꯡꯃꯛꯀꯤ ꯀ꯭ꯔꯤꯀꯦꯠ ꯑꯃꯗꯤ ꯐꯨꯠꯕꯣꯜꯁꯤꯡꯒꯤ ꯑꯣꯏꯅ 20% ꯑꯩꯈꯣꯏ ꯀꯦꯁꯕꯦꯛ ꯒꯦꯔꯦꯟꯇꯤ ꯐꯪꯒꯅꯤ꯫ ꯑꯗꯨꯒ ꯌꯥꯝꯅ ꯅꯨꯡꯉꯥꯏꯕ ꯄꯥꯎ ꯑꯃꯒꯗꯤ ꯑꯩꯒꯤ ꯁꯕꯁꯀ꯭ꯔꯥꯏꯕꯔꯁꯤꯡꯒꯤ ꯑꯣꯏꯅ 26,000 ꯐꯥꯎꯕꯒꯤ ꯕꯣꯅꯁ ꯐꯪꯕꯤꯒꯅꯤ ꯑꯩꯒꯤ ꯂꯤꯡꯛꯁꯤꯗꯒꯤ ꯆꯪꯉꯒꯗꯤ꯫ ꯑꯗꯨꯅ ꯃꯌꯥꯝ ꯍꯧꯖꯤꯛ ꯃꯇꯝ ꯃꯥꯡꯍꯟꯗꯕꯤꯗ ꯑꯩꯅ ꯄꯤꯔꯤꯕ ꯂꯤꯡꯛꯁꯤꯗ ꯆꯪꯉꯒ ꯁꯥꯟꯅꯕ ꯍꯧꯔꯁꯦ, ꯑꯗꯨꯒ ꯄꯩꯁꯥ ꯀꯌꯥ ꯑꯃ ꯇꯥꯜꯂꯁꯦ ꯃꯌꯥꯝ꯫ ꯀꯩ ꯃꯤꯡ ꯀꯧꯒꯦ? ꯁꯣꯝꯗ ꯑꯣꯟꯁꯤꯜꯂꯛꯑꯣꯅꯦ꯫ ꯗꯥꯏꯅꯥ꯫ ꯗꯥꯏꯅꯥ? ꯀꯩꯅꯣ, ꯗꯥꯏꯅꯥ, ꯑꯗꯨ ꯁꯨꯃꯥꯏꯅ ꯇꯧꯕꯅꯦ꯫ ꯅꯉꯣꯟꯗ ꯋꯥ ꯑꯝꯇꯪ ꯁꯨꯝ ꯍꯪꯖꯒꯦ ꯀꯩꯅꯣ꯫ ꯌꯥꯅꯤꯅ? ꯍꯪꯉꯣ, ꯌꯥꯅꯤ꯫ ꯌꯥꯅꯤꯀꯣ? ꯀꯥꯏꯗꯩꯅꯣ? ꯀꯥꯏꯗꯩꯅꯣ ꯍꯥꯏꯔꯣ꯫ ꯋꯥꯏꯇꯣꯟꯗꯒꯤ꯫ ꯋꯥꯏꯇꯣꯟꯗꯒꯤ꯫ ꯀꯩꯅꯣ ꯏꯀꯥꯏꯔꯤꯔꯣ? ꯅꯨꯡꯁꯥ ꯁꯥꯕꯩꯔꯣ? ꯈꯟꯒꯦ ꯂꯥꯛꯑꯣꯁꯦ꯫ ꯃꯥꯏꯁꯦ ꯗꯥꯏꯔꯦꯛ ꯐꯨꯖꯜꯂꯦꯕ꯫ ꯑꯣ, ꯅꯨꯡꯁꯥ ꯈꯟꯒꯦ, ꯅꯨꯡꯁꯥ ꯈꯟꯒꯦ꯫ ꯅꯨꯡꯁꯥ ꯈꯟꯒꯦ, ꯌꯥꯕ? ꯍꯪꯉꯣ꯫ ꯗꯥꯏꯅꯥ? ꯍꯥ? ꯋꯥ ꯍꯥꯏꯒꯦ, ꯉꯥꯏꯈꯣ꯫ ꯍꯥꯏꯔꯣ꯫ ꯅꯪꯒꯤ ꯐꯖꯕ ꯃꯥꯏꯊꯣꯡꯁꯦ ꯈꯤꯇꯪ ꯈꯨꯝꯖꯤꯟꯕ ꯌꯥꯒꯗ꯭ꯔꯥ? ꯀꯩꯅꯣ ꯍꯥꯏꯁꯤꯕꯣ? ꯑꯩ ꯐꯖꯗꯕꯅꯦ꯫ ꯉꯥꯏꯈꯣꯕ꯫ ꯑꯗꯨꯅꯅꯦ꯫ ꯀꯩꯒꯤꯅꯣ ꯈꯪꯕ꯭ꯔꯥ? ꯑꯗ ꯑꯩꯅ ꯅꯪꯒꯤ ꯐꯖꯕ ꯃꯥꯏꯊꯣꯡꯁꯦ ꯈꯤꯇꯪ ꯈꯨꯝꯖꯤꯟꯕ ꯌꯥꯒꯗ꯭ꯔꯥꯅ ꯍꯪꯉꯛꯏꯁꯦ ꯀꯩꯒꯤꯅꯣ ꯈꯪꯕ꯭ꯔꯥ? ꯀꯩ? ꯅꯪꯁꯦ ꯀꯅꯥꯝꯇꯒꯤ ꯑꯣꯏꯍꯟꯅꯤꯡꯗꯕ ꯍꯥꯏꯇꯥꯔꯦ꯫ ꯑꯗ ꯑꯩ ꯅꯪꯉꯣꯟꯗ ꯋꯥ ꯑꯝꯇꯪꯒ ꯍꯥꯏꯒꯦ ꯗꯥꯏꯅꯥ꯫ ꯑꯩꯅ ꯈꯜꯂꯤꯁꯦ ꯅꯪ ꯈꯟꯕ꯭ꯔꯥ? ꯑꯩꯅ ꯈꯜꯂꯤꯁꯦ ꯅꯪ ꯈꯟꯕ꯭ꯔꯥꯕ? ꯑꯩꯅ ꯍꯧꯖꯤꯛ ꯈꯜꯂꯤ ꯋꯥꯈꯜꯁꯦ ꯅꯪ ꯈꯟꯕ꯭ꯔꯥꯕ? ꯀꯃꯥꯏꯅ ꯈꯪꯗꯣꯏꯅꯣ? ꯑꯩꯅ ꯍꯧꯖꯤꯛ ꯈꯜꯂꯤ ꯋꯥꯈꯜꯁꯦ ꯅꯪꯒ ꯀꯃꯥꯏꯅ ꯅꯨꯡꯁꯤꯅꯁꯤꯒꯦ ꯁꯤꯅꯦ ꯑꯩꯅ ꯈꯜꯂꯤꯁꯦ꯫ ꯑꯗꯨ ꯅꯪꯁꯨ ꯈꯟꯕ꯭ꯔꯥꯕ ꯑꯩꯉꯣꯟꯗ? ꯈꯟꯗꯦ꯫ ꯉꯁꯤꯗ ꯊꯦꯡꯅꯔ ꯀꯃꯥꯏꯅ ꯈꯟꯗꯣꯏꯅꯣ? ꯑꯗꯣ ꯗꯥꯏꯅꯥ, ꯁꯨꯃꯥꯏꯅ ꯇꯧꯕꯅꯦ꯫ ꯉꯁꯤꯈꯛ ꯊꯦꯡꯅꯔꯒꯁꯨ ꯑꯗꯨꯝ ꯃꯇꯨꯡꯗ ꯑꯗꯨꯝ ꯊꯦꯡꯅꯕꯗ ꯑꯗꯨꯝ ꯀꯧꯅꯕ ꯌꯥꯏꯀꯣ? ꯌꯥꯏ꯫ ꯅꯠꯇ꯭ꯔꯥ? ꯍꯥꯏꯗꯤ ꯇꯤꯟꯅꯕ ꯑꯗꯨꯝ ꯌꯥꯏꯑꯕ꯫ ꯑꯗ ꯇꯤꯟꯅꯕꯗꯒꯤ ꯑꯗꯨꯝ ꯅꯨꯡꯁꯤꯅꯕ ꯑꯣꯜꯂꯛꯄꯁꯨ ꯌꯥꯏ, ꯅꯠꯇ꯭ꯔꯥ? ꯍꯦ! Simple friend. ꯑꯣ, ꯐ꯭ꯔꯦꯟꯁꯤꯞꯇ ꯑꯣꯏꯅ ꯊꯝꯖꯤꯟꯕꯤꯔꯛꯑꯕ ꯑꯩꯕꯣ꯫ ꯐꯥꯒꯤ ꯇꯧꯕꯅꯦ꯫ ꯑꯗꯣ ꯗꯥꯏꯅꯥ, ꯁꯨꯃꯥꯏꯅ ꯇꯧꯕꯅꯦ, ꯑꯩ ꯅꯉꯣꯟꯗ ꯈꯪꯅꯕ ꯂꯩꯕ꯭ꯔꯥ ꯈꯣꯠꯄ꯭ꯔꯥ ꯀꯩꯁꯨ ꯍꯪꯉꯣꯏꯀꯣ, ꯃꯔꯝꯗꯤ ꯑꯩ ꯈꯪꯉꯦꯕ ꯅꯪꯗꯤ ꯑꯩꯒꯤ ꯑꯗꯨꯝ ꯑꯣꯏꯗꯣꯔꯦ ꯍꯥꯏꯕ꯫ ꯀꯧꯒꯦ? ꯑꯩ ꯁꯦꯂꯣꯏ꯫ ꯁꯦꯂꯣꯏ꯫ ꯑꯗ ꯍꯦꯂꯣꯏꯁꯨ ꯃꯥꯟꯒꯦ ꯇꯧꯋꯦꯀꯣ꯫ ꯑꯗ ꯑꯩ ꯅꯉꯣꯟꯗ ꯋꯥ ꯑꯝꯇꯪ ꯍꯥꯏꯒꯦ, ꯌꯥꯝ ꯐꯖꯩꯌꯦꯕ꯫ ꯀꯥꯏꯗꯩꯅꯣ? ꯕꯥꯁꯤꯈꯣꯡꯗꯩ꯫ ꯕꯥꯁꯤꯈꯣꯡꯗꯒꯤ꯫ ꯑꯗꯣ ꯁꯤꯁꯇꯔꯁꯦ ꯁꯛ ꯐꯖꯩ ꯀꯥꯏꯁꯦ ꯃꯤꯅ ꯍꯥꯏꯔꯛꯄ ꯌꯥꯎꯈ꯭ꯔꯕ? ꯍꯥꯏꯔꯣ, ꯌꯥꯎꯈ꯭ꯔꯕ? ꯌꯥꯎꯕꯨꯗꯤ ꯌꯥꯎꯔꯦ꯫ ꯌꯥꯎꯕꯨꯗꯤ ꯌꯥꯎꯔꯦ꯫ ꯑꯗꯣ ꯑꯩꯅ ꯍꯥꯏꯔꯤꯁꯤꯅ ꯍꯦꯟꯅ ꯂꯧ, ꯃꯣꯏ ꯍꯥꯏꯕꯗꯣ ꯂꯧꯅꯨꯀꯣ꯫ ꯅꯪ ꯑꯁꯦꯡꯕꯩ ꯐꯖꯩ꯫ ꯑꯗꯣ ꯅꯪꯒꯤ ꯐꯖꯕ ꯃꯥꯏꯊꯣꯡꯁꯦ ꯈꯤꯇꯪ ꯈꯨꯝꯖꯤꯟꯕ ꯌꯥꯒꯗ꯭ꯔꯥ? ꯀꯩꯒꯤꯅꯣ ꯈꯪꯕ꯭ꯔꯥ? ꯑꯩꯅ ꯅꯪꯒꯤ ꯐꯖꯕ ꯃꯥꯏꯊꯣꯡꯁꯦ ꯈꯤꯇꯪ ꯈꯨꯝꯖꯤꯟꯕ ꯌꯥꯒꯗ꯭ꯔꯥ ꯍꯥꯏꯁꯦ ꯀꯩꯒꯤꯅꯣ ꯈꯪꯕ꯭ꯔꯥ? ꯈꯪꯕ꯭ꯔꯥ? ꯃꯔꯝꯗꯤ ꯅꯪꯁꯦ ꯑꯩ ꯈꯛꯀꯤ ꯑꯣꯏꯅꯤꯡꯕ ꯍꯥꯏꯇꯥꯔꯦ꯫ ꯅꯪꯒꯤ ꯐꯖꯕ ꯃꯥꯏꯊꯣꯡꯁꯦ ꯑꯩꯒꯤ ꯈꯛ ꯑꯣꯏꯅꯤꯡꯕ ꯍꯥꯏꯇꯥꯔꯦ꯫ ꯑꯗꯨꯅ ꯃꯤꯄꯨꯝ ꯈꯨꯗꯤꯡꯃꯛ ꯌꯦꯡꯍꯟꯅꯤꯡꯗꯕ ꯍꯥꯏꯇꯥꯔꯦꯀꯣ꯫ ꯑꯗꯣ ꯑꯩꯅ ꯈꯜꯂꯤꯁꯦ ꯅꯪ ꯈꯟꯕ꯭ꯔꯥ? ꯍꯧꯖꯤꯛ ꯍꯧꯖꯤꯛ ꯑꯩꯅ ꯈꯜꯂꯤꯁꯦ, ꯑꯩꯅ ꯀꯩꯅꯣꯝ ꯈꯜꯂꯦꯕ ꯑꯩ ꯋꯥꯈꯜꯗ꯫ ꯑꯗꯣ ꯅꯪ ꯈꯟꯕ꯭ꯔꯥ ꯁꯤꯒꯤ ꯋꯥꯈꯜꯁꯦ? ꯈꯪꯗꯦ꯫ ꯑꯩꯅ ꯈꯜꯂꯤ ꯋꯥꯈꯜꯁꯦ ꯑꯇꯩ ꯑꯝꯇ ꯅꯠꯇꯦ, ꯅꯪꯒ ꯀꯃꯥꯏꯅ ꯑꯩꯒꯁꯦ ꯅꯨꯡꯁꯤꯅꯅꯤ ꯁꯤꯅꯦ ꯑꯩꯅ ꯈꯜꯂꯤꯁꯦ ꯍꯧꯖꯤꯛ꯫ ꯂꯥꯟꯅꯁꯨ ꯂꯧꯕꯤꯒꯅꯨꯀꯣ꯫ ꯑꯩꯗꯤ ꯁꯨꯝ ꯏꯆꯝ ꯆꯝꯅ ꯅꯪꯕꯨ ꯅꯨꯡꯁꯤꯖꯕ ꯈꯛꯇꯅꯤ꯫ ꯀꯩꯅꯣ, ꯁꯦꯂꯣꯏ, ꯁꯨꯃꯥꯏꯅ ꯇꯧꯕꯅꯦ꯫ ꯅꯣꯏ ꯌꯨꯝꯁꯦ ꯀꯥꯏꯗꯅꯦꯕ ꯑꯝꯇꯪ? ꯕꯥꯁꯤꯈꯣꯡ꯫ ꯂꯥꯞꯄꯦ꯫ ꯑꯗꯣ ꯅꯪ ꯅꯇꯣꯝ ꯍꯟꯗꯣꯏꯔꯣ? ꯏꯅꯥꯎꯅꯨꯄꯤꯒ꯫ ꯑꯗꯣ ꯍꯟꯕ ꯇꯜꯂꯒꯁꯨ ꯍꯥꯏꯔꯛꯑꯣ, ꯑꯩ ꯂꯩꯌꯦ ꯑꯗꯨꯝ꯫ ꯆꯍꯤ ꯀꯌꯥꯃꯨꯛ ꯑꯣꯏꯔꯒꯦ? ꯑꯩ 20꯫ 20? ꯀꯩꯅꯣ, ꯑꯗꯨꯗꯤ ꯑꯩꯅ ꯅꯪꯕꯨ ꯅꯨꯡꯁꯤꯕ ꯌꯥꯕꯒꯤ ꯆꯍꯤꯅꯦ, ꯅꯠꯇ꯭ꯔꯥ? ꯑꯗꯣ ꯃꯇꯨꯡ ꯊꯦꯡꯅꯕꯗ ꯀꯧꯅꯁꯤꯀꯣ꯫ ꯍꯣꯏ꯫ ꯂꯥꯟꯅ ꯈꯟꯅꯗꯕꯤ꯫ ꯆꯠꯂꯣ, ꯕꯥꯏ ꯕꯥꯏ꯫ ꯕꯥꯏ꯫ No. ꯊꯥꯡꯒꯁꯦ ꯂꯩꯕ ꯅꯨꯡꯉꯥꯏꯕ꯭ꯔꯣ? ꯅꯨꯡꯉꯥꯏ꯫ ꯅꯨꯡꯉꯥꯏꯔꯛꯇ꯭ꯔꯁꯨ ꯍꯥꯏꯔꯛꯑꯣ꯫ ꯏꯁ꯫ ꯑꯗꯨꯝ ꯂꯧ ꯂꯥꯛꯀꯦꯀꯣ, ꯀꯩꯝ ꯈꯜꯂꯨꯅꯨ꯫ ꯑꯗꯣ ꯐꯔꯦ, ꯅꯪꯒ ꯋꯥꯔꯤ ꯁꯥꯟꯅꯕꯁꯦ ꯅꯨꯡꯉꯥꯏ꯫ ꯑꯗꯣ ꯗ꯭ꯔꯦꯁꯁꯦ ꯐꯖꯩ, ꯌꯥꯝ ꯐꯖꯩ꯫ ꯌꯥꯝ ꯐꯖꯩ꯫ ꯑꯝꯇꯪ ꯂꯩꯌꯨꯅꯦ, ꯁꯨꯃꯥꯏꯅ ꯇꯛ ꯂꯥꯎꯅ ꯂꯩꯌꯨꯅꯦ꯫ ꯄꯣꯁ ꯑꯝꯇꯪ ꯇꯧꯈꯥꯏꯌꯣ ꯌꯦꯡꯒꯦꯅꯦ꯫ ꯍꯩꯇꯤꯌꯦ꯫ ꯇꯧ ꯑꯝꯇ, ꯂꯩꯌꯣ ꯑꯝꯇ ꯌꯦꯡꯒꯦ꯫ ꯀꯃꯥꯏꯅ ꯂꯩꯗꯣꯏꯅꯣ? ꯍꯩꯇꯦ꯫ ꯁꯝꯁꯨ ꯁꯥꯡ ꯌꯥꯝ ꯐꯖꯩ꯫ ꯍꯥꯏ꯫ ꯀꯩꯅꯣ, ꯅꯪ ꯁꯝꯁꯦ ꯀꯩꯅꯣ, ꯃꯆꯨꯒ ꯁꯪꯉꯨꯅꯨꯀꯣ, ꯐꯖꯩꯀꯣ꯫ ꯁꯪꯉꯣꯏꯌꯦ꯫ ꯁꯨꯝ ꯅꯣꯟꯊꯣꯔꯛꯑꯣ, ꯅꯪ ꯃꯥꯏ ꯑꯗꯨꯝ ꯈꯜꯂꯤꯗꯨ ꯀꯩꯒꯤꯅꯣ? ꯅꯨꯡꯁꯥꯁꯦ ꯗꯥꯏꯔꯦꯛ ꯐꯨꯖꯤꯜꯂꯦ, ꯅꯨꯡꯉꯥꯏꯇꯦ ꯑꯗꯨꯒꯤ꯫ ꯑꯁꯦꯡꯕꯩꯅ ꯅꯪ ꯐꯤꯁꯦ ꯌꯥꯝ ꯐꯖꯩꯌꯦ, ꯑꯗꯨꯒ ꯀꯅꯥꯝꯇꯒꯤ ꯑꯣꯏꯍꯟꯅꯤꯡꯗꯕ ꯍꯥꯏꯇꯥꯔꯦ꯫ ꯑꯗꯣ ꯀꯩꯅꯣ, ꯃꯤꯡꯁꯦ ꯑꯝꯇꯪꯒ꯫ ꯑꯟꯖꯨ꯫ ꯑꯟꯖꯨ? ꯍꯥꯎ꯫ ꯗꯗꯥꯒꯤ ꯃꯤꯡ ꯀꯤꯡꯁꯟ꯫ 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 ꯇꯥꯃꯣ ꯀꯤꯡꯁꯟ꯫ ꯇꯥꯃꯣ ꯀꯤꯡꯁꯟ꯫ ꯂꯧꯕ꯭ꯔꯥ ꯍꯥꯏꯕꯅꯤꯅꯦꯍꯦ꯫ ꯃꯁꯤ, ꯃꯁꯤ꯫ ꯀꯩꯅꯣ ꯃꯣꯏ ꯌꯦꯡꯉꯤꯁꯦ? ꯍꯥ? ꯁꯤ ꯀꯅꯥꯅꯣ? ꯑꯩꯒ ꯂꯥꯛꯃꯤꯟꯅꯕ ꯑꯩꯈꯣꯏ ꯆꯦ ꯍꯣꯏ꯫ ꯅꯣꯏ ꯆꯦꯔꯣ? ꯍꯣꯏ꯫ ꯅꯣꯏ ꯆꯦꯔꯣ? ꯍꯣꯏ꯫ ꯅꯉꯣꯟꯗ ꯋꯥ ꯑꯃ ꯍꯥꯏꯒꯦ꯫ ꯅꯪ ꯀꯩ ꯑꯣꯏꯕ ꯄꯥꯝꯒꯦ? ꯄ꯭ꯔꯣꯒ꯭ꯔꯥꯃꯔ꯫ ꯄ꯭ꯔꯣꯒ꯭ꯔꯥꯃꯔ? ꯑꯩꯁ, ꯀꯝꯄ꯭ꯌꯨꯇꯔ꯫ Computer, C++ programming. ꯑꯩ ꯀꯩꯝ ꯈꯪꯗꯦꯀꯣ, ꯑꯩ ꯁꯨꯝ ꯆꯤꯟꯗ ꯊꯣꯛꯂꯛꯄꯅꯦ ꯍꯥꯏꯁꯦ꯫ ꯑꯗꯣ ꯅꯪ, ꯀꯩꯅꯣ, ꯅꯪꯒ ꯑꯩꯒ ꯀꯃꯥꯏꯅ ꯅꯨꯡꯁꯤꯅꯅꯤ ꯍꯥꯏꯁꯦ, ꯑꯁꯤꯁꯦ ꯅꯪ ꯀꯣꯗ ꯑꯝꯇꯪ ꯁꯥꯔꯛꯀꯦꯔꯕ? ꯌꯥꯒꯗ꯭ꯔꯥ? ꯑꯗꯨꯃꯛꯇꯤ ꯍꯩꯇꯦ꯫ ꯀꯃꯥꯏꯅ ꯅꯪꯒ ꯑꯩꯒ ꯅꯨꯡꯁꯤꯅꯅꯤ ꯑꯗꯣ ꯀꯣꯗ ꯑꯝꯇꯪ ꯁꯥꯔꯒꯗꯤ, ꯑꯗꯨꯝ ꯀꯣꯗꯇꯣ ꯐꯣꯂꯣ ꯇꯧꯔꯒ ꯑꯗꯨꯝ ꯅꯨꯡꯁꯤꯅꯕ ꯌꯥꯏꯗꯅ꯫ She's a weirdo, fool. ꯅꯉꯣꯟꯗ ꯋꯥ ꯑꯝꯇꯪ ꯍꯥꯏꯒꯦ꯫ ꯑꯗꯣ ꯅꯪ ꯐꯖꯩ꯫ Thank you. ꯀꯅꯥ ꯀꯅꯥ ꯍꯥꯏꯔꯛꯄ ꯌꯥꯎꯈ꯭ꯔꯦ ꯁꯤ? ꯑꯗꯨꯝ ꯈꯔ ꯑꯗꯨꯝ ꯍꯥꯏꯔꯛꯑꯦ꯫ ꯃꯤꯅ ꯍꯥꯏꯕꯗꯣ ꯇꯥꯔꯨꯅꯨ꯫ ꯑꯩꯅꯇꯪ ꯍꯥꯏꯕ ꯇꯥꯎ꯫ ꯃꯣꯏꯅ ꯉꯥꯡꯕ ꯂꯧꯒꯅꯨꯀꯣ꯫ ꯑꯗꯣ ꯅꯪꯉꯣꯟꯗ ꯅꯨꯡꯁꯤꯕ ꯁꯛꯇꯝ ꯑꯃ ꯆꯦꯜꯂꯦ ꯁꯤꯁꯨ ꯃꯤꯅ ꯍꯥꯏꯔꯛꯄ꯭ꯔꯥ? ꯑꯧ, ꯈꯔ꯫ ꯈꯔ ꯍꯥꯏꯔꯦ? ꯀꯩꯒꯤꯅꯣ ꯃꯣꯏ ꯍꯥꯏꯍꯜꯂꯤꯗꯣ? ꯃꯤꯅ ꯍꯥꯏꯔꯛꯄꯅꯤꯗ꯫ ꯑꯗꯣ ꯃꯤꯅ ꯍꯥꯏꯔꯛꯄ ꯇꯥꯎꯅꯨꯀꯣ꯫ ꯍꯣꯏ꯫ ꯑꯩ ꯂꯩꯔꯦ ꯍꯥꯏꯌꯨꯀꯣ꯫ ꯀꯩ ꯃꯤꯡꯅꯣ? ꯑꯩ ꯃꯤꯡ ꯑꯔꯣꯖꯥ꯫ ꯑꯔꯣꯖꯥ, ꯑꯔꯣꯖꯥ, ꯀꯣꯏꯁꯟ ꯑꯝꯇꯪ ꯁꯨꯝ ꯍꯪꯖꯒꯦ ꯅꯉꯣꯟꯗꯀꯣ꯫ ꯍꯣꯏ꯫ ꯀꯣꯏꯁꯟ ꯍꯪꯕ ꯅꯠꯇ꯭ꯔ ꯁꯨꯝ ꯏꯟꯇꯔꯦꯛꯁꯟ ꯇꯧꯁꯦꯕꯀꯣ꯫ ꯍꯣꯏ꯫ ꯑꯔꯣꯖꯥꯁꯦ ꯀꯥꯏꯗꯩꯅꯣ? ꯑꯩ ꯋꯥꯡꯈꯩꯗꯩ꯫ ꯋꯥꯡꯈꯩꯗꯒꯤ? ꯑꯔꯣꯖꯥ, ꯁꯤꯗꯩ ꯅꯨꯄꯥꯁꯦ ꯌꯦꯡꯉꯣ꯫ ꯌꯦꯡꯕ꯭ꯔꯥ? ꯑꯗꯣ ꯑꯩ ꯅꯉꯣꯟꯗ ꯋꯥ ꯑꯃ ꯍꯥꯏꯒꯦ꯫ ꯅꯪ ꯐꯅ ꯑꯇꯣꯞꯄ ꯅꯨꯄꯥ ꯌꯦꯡꯉꯒꯁꯨ ꯑꯩꯅ ꯅꯪ ꯁꯨꯝ ꯅꯨꯡꯁꯤꯔꯤꯁꯦ ꯁꯨꯃꯥꯏꯅ ꯀꯅꯥꯝꯇꯅ ꯅꯪ ꯅꯨꯡꯁꯤꯔꯔꯣꯏꯀꯣ꯫ Lot of changes, it ain't stopping me. Things change, it ain't hard to see. ꯑꯩꯅ ꯍꯧꯖꯤꯛ ꯈꯜꯂꯤꯕ ꯋꯥꯈꯜꯁꯦ ꯅꯪ ꯈꯟꯕ꯭ꯔꯥ? ꯈꯪꯗꯦ꯫ ꯀꯩ? ꯑꯩꯅ ꯍꯧꯖꯤꯛ ꯍꯧꯖꯤꯛ ꯈꯜꯂꯤꯕ ꯋꯥꯈꯜꯁꯦ ꯅꯪꯁꯨ ꯈꯟꯕ꯭ꯔꯕ? ꯈꯟꯗꯦ꯫ ꯀꯃꯥꯏ ꯈꯟꯗꯣꯏꯅꯣ ꯈꯪꯗ꯭ꯔꯗꯤ? ꯑꯗꯣ ꯑꯩꯅ ꯈꯜꯂꯤꯁꯦ ꯀꯩꯅꯣ ꯈꯪꯕ꯭ꯔꯥ? ꯈꯪꯗꯦ꯫ ꯅꯪꯒ ꯑꯩꯒ ꯀꯃꯥꯏꯅ ꯇꯧꯔꯒ ꯅꯨꯡꯁꯤꯅꯁꯤꯒꯦ ꯁꯤꯅꯦ ꯑꯩꯅ ꯈꯜꯂꯤꯁꯦ꯫ Baby, this ain't no Johnson. I've been feeling away, but I know I'm okay. If I could ꯑꯔꯣꯖꯥ, ꯑꯔꯣꯖꯥ, ꯋꯦꯠ, ꯀꯩꯅꯣ? ꯑꯔꯣꯖꯥ, ꯁꯨꯃꯥꯏꯅ ꯇꯧꯕꯅꯦ꯫ ꯑꯗꯣ ꯅꯪ ꯅꯁꯛ ꯐꯖꯩ꯫ ꯑꯩꯁ, thank you. ꯑꯁꯦꯡꯕꯩꯅꯦ, ꯐꯖꯩ, ꯐꯖꯩ꯫ ꯅꯪ ꯅꯁꯛ ꯌꯥꯝ ꯐꯖꯩꯀꯣ꯫ ꯑꯗꯣ ꯁꯨꯃꯥꯏꯅ ꯇꯧꯕꯅꯦ꯫ ꯃꯤ ꯂꯥꯛꯑꯦꯀꯣ꯫ ꯑꯣꯀꯦ꯫ ꯑꯔꯣꯖꯥ꯫ ꯀꯩ ꯍꯥꯏꯒꯦ? ꯑꯔꯣꯖꯥ꯫ ꯀꯩꯅꯣ, ꯐ꯭ꯔꯦꯡꯛꯂꯤ ꯑꯣꯏꯅ ꯁꯨꯝ ꯋꯥꯔꯤ ꯁꯥꯟꯅꯁꯦ꯫ ꯍꯣꯏ, ꯀꯩ? ꯅꯪ ꯑꯩꯅ ꯍꯪꯉꯤꯁꯦ ꯈꯨꯝꯃꯛꯑꯣ ꯑꯗꯨꯝ꯫ ꯍꯣꯏ꯫ ꯀꯣ? ꯑꯔꯣꯖꯥ, ꯑꯩꯁꯨ ꯀꯩ ꯍꯥꯏꯅꯤ, ꯑꯩꯁꯨ ꯑꯩꯅ ꯄꯥꯝꯕ ꯅꯨꯄꯤ ꯑꯃ ꯂꯩꯌꯦꯕꯀꯣ꯫ ꯅꯪꯁꯨ ꯅꯪꯅ ꯄꯥꯝꯕ ꯅꯨꯄꯥꯒꯨꯝꯕꯗꯤ ꯂꯩꯔꯝꯅꯤꯅ꯫ ꯂꯩꯀꯣ? ꯑꯩ ꯍꯥꯏꯗꯣꯏꯔꯣ ꯁꯤꯗ? ꯍꯥꯏꯗ꯭ꯔꯁꯨ ꯀꯩꯁꯨ ꯀꯥꯏꯗꯦ, ꯕꯠ ꯂꯩ꯫ ꯍꯣꯏ, ꯀꯣ? ꯑꯗꯨꯝ ꯍꯣꯏ, ꯀ꯭ꯔꯁ ꯅꯠꯇ꯭ꯔꯥ? ꯀꯨꯝꯕꯗꯤ ꯂꯩ꯫ ꯌꯦꯁ꯫ ꯑꯩꯁꯨ ꯑꯩꯅ ꯄꯥꯝꯕ ꯅꯨꯄꯤ ꯂꯩ꯫ ꯑꯗꯨ ꯃꯁꯥꯅ ꯌꯥꯕ ꯌꯥꯗꯕ ꯈꯪꯗ꯭ꯔꯤ ꯍꯧꯖꯤꯛ ꯐꯥꯎꯒꯤꯗꯤ ꯑꯣꯏꯅ꯫ ꯑꯁ, ꯅꯨꯡꯉꯥꯏꯇꯦ꯫ ꯌꯥꯕ ꯑꯣꯏꯌꯣ꯫ ꯑꯗꯣ ꯃꯤ ꯃꯁꯛꯇꯨꯕꯨꯗꯤ ꯈꯪꯍꯟꯕ ꯌꯥꯏ꯫ ꯍꯣꯏ꯫ ꯃꯤ ꯃꯁꯛꯁꯦ ꯑꯇꯩ ꯀꯅꯥꯝ ꯅꯠꯇꯦ, ꯅꯪꯅꯦ꯫ I love you, brother. I love you. And I know you love me. Peace out, man.